ꯀꯔꯤ ꯋꯥꯁꯛꯆꯔꯤꯌꯦ? ꯃꯗꯨꯗꯤ ꯑꯩ ꯏꯁꯥꯅ ꯏꯔꯩꯕꯥꯛ, ꯏꯐꯨꯔꯨꯞ, ꯏꯅꯥꯠ, ꯂꯥꯏꯅꯤꯡꯒꯤ ꯉꯝꯖꯕ ꯈꯔꯗꯪ ꯑꯣꯏꯔꯕꯁꯨ ꯍꯣꯠꯅꯖꯒꯅꯤ꯫ ꯏꯔꯩꯕꯥꯛ, ꯏꯐꯨꯔꯨꯞ, ꯂꯥꯏꯅꯤꯡ ꯃꯥꯡꯅꯕ ꯏꯊꯤꯕꯣꯡ ꯏꯊꯝꯕꯥꯜ ꯑꯣꯏꯔꯣꯏ꯫ ꯂꯥꯏꯅꯤꯡꯊꯧꯅ ꯈꯪꯁꯅꯨ꯫ ꯂꯥꯏꯅꯤꯡꯊꯧ ꯁꯅꯥꯃꯍꯤꯅ ꯌꯥꯏꯐꯔꯦ꯫ ꯏꯕꯨꯙꯧ ꯄꯥꯈꯪꯕꯅ ꯌꯥꯏꯐꯔꯦ꯫ ꯌꯥꯏꯐꯔꯦ꯫ ꯀꯣꯔꯣꯡꯉꯥꯟꯕ ꯈꯨꯃꯟ, ꯀꯣꯔꯣꯡꯉꯥꯟꯕ ꯈꯨꯃꯟ ꯆꯠꯈ꯭ꯔꯦ꯫ ꯑꯗꯨꯒꯤ ꯃꯇꯨꯡꯗ ꯑꯔꯥꯝꯕꯥꯏꯒꯤ ꯃꯥꯒꯤ ꯌꯨꯅꯤꯠ ꯀꯃꯥꯟꯗꯔꯁꯤꯡ, ꯑꯗꯣ ꯍꯦꯗꯀ꯭ꯋꯥꯔꯇꯔꯒꯤ ꯀꯃꯥꯟꯗꯔꯁꯤꯡꯁꯨ ꯍꯧꯖꯤꯛ ꯂꯣꯏ ꯊꯣꯛꯅꯔꯛꯈ꯭ꯔꯦ꯫ ꯑꯗꯣ ꯃꯤꯐꯝꯁꯤ ꯂꯣꯏꯔꯦ ꯍꯥꯏꯅ ꯑꯗꯨꯝ ꯂꯧꯕ ꯌꯥꯔꯦ꯫ ꯃꯤꯐꯝ ꯂꯣꯏꯔ ꯃꯇꯨꯡꯗ ꯊꯣꯛꯂꯛꯄꯅꯤꯅ, ꯑꯗꯨꯒ ꯀꯔꯤ ꯀꯔꯤ ꯍꯥꯏꯔꯛꯏ ꯍꯥꯏꯕꯗꯨꯗꯤ ꯃꯈꯣꯏꯒꯤ ꯁꯥꯏꯠꯇꯒꯤ ꯍꯪꯉꯛꯄꯗꯤ ꯂꯩꯇ꯭ꯔꯦ꯫ ꯑꯩꯈꯣꯏꯒꯤ ꯁꯥꯏꯠꯇꯒꯤ ꯍꯧꯖꯤꯛ ꯐꯥꯎꯕ ꯍꯥꯏꯔꯛꯄꯗꯤ ꯂꯩꯇ꯭ꯔꯦ ꯍꯥꯏꯇꯥꯔꯦ꯫ ꯂꯣꯏꯔꯒ ꯊꯣꯛꯈ꯭ꯔꯕꯅꯤꯅ꯫ ꯑꯗꯨꯒ ꯄ꯭ꯔꯦꯁ ꯕ꯭ꯔꯤꯐꯤꯡ ꯅꯠꯇ꯭ꯔꯒ ꯃꯤꯌꯥꯝꯗ ꯈꯪꯍꯟꯕꯁꯤ ꯂꯩꯉꯥꯛꯀꯤ ꯌꯥꯏꯐꯔꯦ, ꯌꯥꯏꯐꯔꯦ ꯍꯥꯏꯕ ꯈꯣꯜꯂꯥꯎ ꯂꯥꯎꯔꯤ꯫ ꯃꯁꯤꯅ ꯇꯥꯛꯄꯗꯤ ꯄꯣꯖꯤꯇꯤꯚ ꯔꯦꯁꯄꯣꯟꯁ ꯑꯃ, ꯄꯣꯖꯤꯇꯤꯚ ꯔꯦꯁꯄꯣꯟꯁ ꯑꯃ ꯂꯥꯛꯄꯒꯤ ꯃꯑꯣꯡꯅꯤ ꯂꯩꯔꯤꯕ ꯐꯤꯕꯝꯁꯤ꯫ ꯑꯗꯨꯅ ꯀꯔꯝꯕ ꯄꯣꯖꯤꯇꯤꯚ ꯔꯦꯁꯄꯣꯟꯁ? ꯅꯨꯡꯉꯥꯏꯕ꯭ꯔꯣ? ꯂꯩꯕ ꯄꯣꯠꯁꯤ ꯀꯔꯤ ꯔꯦꯁꯄꯣꯟꯁ ꯂꯥꯛꯀꯦ ꯍꯥꯏꯕꯗꯨ ꯌꯦꯡꯁꯤ꯫ ꯄꯥꯎ ꯅꯨꯡꯉꯥꯏꯕ꯭ꯔꯣ? ꯋꯥꯍꯩ ꯑꯃ ꯍꯥꯏꯕꯤꯔꯝꯃꯣ꯫ ꯄꯥꯎ ꯅꯨꯡꯉꯥꯏꯕ꯭ꯔꯣ? ꯃꯥꯏ ꯄꯥꯛꯑꯕꯣ? ꯏꯆꯤꯟ ꯏꯅꯥꯎ ꯃꯥꯏ ꯄꯥꯛꯑꯕꯣ? ꯄꯥꯎ ꯅꯨꯡꯉꯥꯏꯕ꯭ꯔꯣ? ꯄꯥꯎ ꯅꯨꯡꯉꯥꯏꯕ꯭ꯔꯣ? ꯑꯣꯀꯦ꯫ ꯑꯗꯨꯅ ꯑꯔꯥꯝꯕꯥꯏꯒꯤ ꯌꯨꯅꯤꯠ ꯀꯃꯥꯟꯗꯔꯁꯤꯡ ꯊꯣꯛꯂꯛꯈ꯭ꯔꯦ, ꯑꯗꯨꯒ ꯂꯣꯏꯔꯤꯕ ꯍꯦꯗꯀ꯭ꯋꯥꯔꯇꯔ ꯀꯃꯥꯟꯗꯔꯁꯤꯡ ꯊꯣꯛꯂꯛꯈ꯭ꯔꯦ꯫ ꯏꯆꯤꯜ ꯏꯅꯥꯎ ꯃꯌꯥꯝ ꯑꯝꯇ, ꯉꯁꯤꯒꯤꯁꯦ ꯑꯔꯥꯝꯕꯥꯏ ꯈꯛꯇ ꯅꯠꯇꯦꯀꯣ, ꯃꯌꯥꯝ ꯑꯔꯥꯝꯕꯥꯏꯅ ꯌꯥꯏꯐꯔꯦ ꯂꯥꯎꯕꯗꯣ, ꯃꯣꯏ ꯅꯨꯡꯁꯤꯕꯤꯗꯨꯅꯕꯨꯗꯤ ꯂꯥꯎꯕꯤꯕꯅꯦ꯫ ꯑꯗꯨꯕꯨ ꯂꯩꯕꯥꯛ ꯄꯨꯝꯕ, ꯏꯃꯥ ꯏꯕꯦꯜ, ꯏꯆꯦ ꯏꯆꯜ ꯄꯨꯝꯅꯃꯛ ꯊꯣꯛꯄꯅꯤ ꯉꯁꯤꯁꯦ꯫ ꯉꯁꯤ ꯂꯣꯏ ꯊꯣꯛꯄꯅꯤ꯫ ꯑꯗꯨꯒ ꯂꯥꯟꯁꯤꯗꯤ ꯍꯧꯕꯗꯒꯤꯅ ꯉꯁꯤ ꯐꯥꯎꯗ ꯂꯣꯏ ꯌꯥꯎꯃꯤꯟꯅꯔꯤꯕ ꯏꯆꯤꯜ ꯏꯅꯥꯎ ꯃꯌꯥꯝꯕꯨꯁꯨ ꯑꯩ ꯄꯨꯛ ꯂꯣꯟꯅ ꯈꯨꯔꯨꯝꯖꯔꯤ꯫ ꯏꯃꯥ ꯏꯕꯦꯜ ꯑꯃꯗꯤ ꯀꯩꯊꯦꯜ ꯍꯥꯏꯔꯤꯕ ꯏꯃꯥꯕꯨ ꯄꯨꯛ ꯂꯣꯟꯅ ꯈꯨꯔꯨꯝꯖꯔꯒ, ꯉꯁꯤꯒꯤꯁꯤꯅ ꯑꯩꯈꯣꯏ ꯍꯦꯛꯇ ꯃꯥꯏ ꯄꯥꯛꯑꯕꯅꯤ ꯍꯥꯏꯕꯗꯨ ꯍꯦꯛꯇ ꯑꯩꯈꯣꯏ ꯌꯥꯗꯦ꯫ ꯍꯔꯥꯎꯈꯤꯒꯨꯝꯁꯤ꯫ ꯉꯁꯤꯒꯤꯗꯣ ꯑꯩꯈꯣꯏꯅ ꯎꯠꯂꯤꯁꯦ ꯀꯩꯅꯣ ꯍꯥꯏꯗ, ꯃꯤꯒꯤ MLA 10, minister, MLA minister 10ꯗꯣ ꯆꯞ ꯃꯥꯟꯅꯗ꯭ꯔꯥ ꯏꯃꯥ ꯃꯌꯥꯝ? ꯃꯥꯟꯅꯗꯕ꯭ꯔꯅꯦ? ꯃꯥꯟꯅꯩ꯫ ꯆꯞ ꯃꯥꯟꯅꯩ꯫ ꯃꯤ ꯈꯠꯅꯕ꯭ꯔꯥ ꯌꯦꯡꯉꯣ꯫ ꯈꯠꯅꯗꯦꯀꯣ꯫ ꯑꯩꯈꯣꯏꯒꯤꯅꯅꯦ, ꯂꯥꯟ ꯍꯧꯕꯗꯩ ꯃꯁꯛ ꯎꯗꯕ ꯂꯩ꯫ ꯂꯩꯇꯕ꯭ꯔꯥ? ꯑꯗꯨ ꯃꯌꯥꯝꯗꯨꯅꯤ ꯉꯁꯤ ꯑꯩꯈꯣꯏ ꯇꯧꯔꯤꯁꯦꯀꯣ꯫ ꯑꯗꯣ ꯉꯁꯤ ꯃꯣꯏ, ꯑꯩꯈꯣꯏꯅ ꯉꯔꯥꯡ ꯄꯣꯏꯟꯠ ꯇꯔꯨꯛ ꯄꯤꯕꯗꯣ, ꯁꯨ ꯂꯧꯊꯣꯛꯄ, ꯑꯗꯩꯗꯤ NRC ꯆꯠꯅꯍꯟꯕ, ꯑꯗꯩ ꯑꯁꯥꯝ ꯔꯥꯏꯐꯜ ꯂꯧꯊꯣꯛꯄ, ꯍꯥꯏꯔꯤꯕ ꯃꯌꯥꯝ ꯑꯃ ꯑꯩꯈꯣꯏꯅ ꯄꯣꯏꯟꯠ ꯃꯉꯥ ꯇꯔꯨꯛ, ꯇꯔꯨꯛ ꯑꯣꯏꯔꯝꯒꯅꯤ ꯄꯤꯕꯗꯣ, ꯑꯗꯨꯗꯣ ꯃꯣꯏ ꯂꯣꯏꯅꯃꯛ ꯑꯃꯠꯇ ꯆꯤꯊꯗꯅ ꯉꯁꯤ ꯁꯥꯏꯟ ꯇꯧꯔꯦ꯫ Chief minister, honourable chief minister ꯃꯁꯥꯃꯛꯁꯨ ꯁꯥꯏꯟ ꯇꯧꯔꯦ꯫ ꯑꯣꯅꯔꯦꯕꯜ ꯆꯤꯐ ꯃꯤꯅꯤꯁꯇꯔ ꯃꯁꯥꯃꯛꯁꯨ ꯁꯥꯏꯟ ꯇꯧꯔꯦꯀꯣ꯫ ꯑꯗꯣ ꯁꯦꯟꯇꯔꯗ ꯃꯣꯏ ꯊꯥꯔꯅꯤ ꯑꯊꯨꯕꯗ꯫ ꯑꯗꯨꯒ ꯅꯍꯥꯟꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯣꯏ ꯑꯥꯗꯩ ꯂꯥꯛꯄ ꯑꯣꯐꯤꯁꯥꯔꯁꯤꯡꯗꯣ, ꯃꯣꯏꯅꯁꯨ ꯌꯥꯝ ꯏꯁꯨꯁꯦ ꯌꯥꯝ ꯗꯤꯁꯀꯁ ꯇꯧꯋꯤ꯫ ꯑꯗꯣ ꯃꯣꯏꯅ ꯁꯨꯒꯤꯁꯦ ꯍꯥꯟꯅ ꯈꯨꯠ ꯊꯥꯒꯅꯤ ꯀꯥꯏꯅꯗꯤ ꯍꯥꯏꯀꯣ꯫ ꯑꯗꯣ ꯌꯦꯡꯁꯤ꯫ ꯑꯗꯨꯒ ꯑꯩꯈꯣꯏꯒꯤꯗꯤ, ꯑꯩꯈꯣꯏꯅ ꯎꯠꯅꯤꯡꯉꯤꯁꯦ, ꯑꯔꯥꯝꯕꯥꯏꯅ ꯉꯁꯤ ꯎꯠꯅꯤꯡꯉꯤꯁꯦ ꯀꯔꯤꯝꯇꯒꯤ ꯅꯠꯇꯦ꯫ ꯃꯈꯣꯏ MLA minister ꯄꯨꯝꯅꯃꯛ, ꯆꯤꯐ ꯃꯤꯅꯤꯁꯇꯔꯁꯨ ꯃꯉꯥꯏꯔꯦ, ꯑꯣꯅꯔꯦꯕꯜ, ꯃꯤꯌꯥꯝꯒꯤ ꯃꯈꯥꯗ ꯂꯩꯕꯅꯦꯁꯦ ꯃꯣꯏ ꯈꯪꯍꯟꯕꯗꯨꯅꯤ ꯑꯩꯈꯣꯏꯅ ꯄꯥꯝꯃꯤꯁꯦ꯫ ꯃꯣꯏꯅ ꯑꯥꯗ ꯑꯩ ꯗꯦꯜꯂꯤꯗ ꯂꯩ, ꯑꯗꯨꯗ ꯂꯩ ꯄꯣꯔꯣꯛ ꯂꯣꯠꯄꯗꯣ, ꯉꯁꯤꯗꯩꯗꯤ ꯃꯣꯏ ꯗꯦꯜꯂꯤꯗ ꯆꯠꯄ ꯐꯪ ꯌꯥꯔꯔꯣꯏ꯫ ꯑꯄꯨꯟꯅ ꯂꯩꯕꯥꯛꯀꯤꯗꯃꯛꯇ ꯊꯦꯡꯅꯒꯅꯤ, ꯁꯦꯟꯇꯔꯗ ꯄꯨꯟꯅ ꯊꯦꯡꯅꯒꯅꯤ꯫ ꯁꯦꯟꯇꯔꯅ ꯇꯥꯔꯛꯇ꯭ꯔꯦ, ꯇꯥꯔꯛꯇꯕꯩ ꯊꯕꯛꯇꯣ ꯀꯩꯅꯣ ꯍꯥꯏꯕꯗꯣ ꯃꯌꯥꯝ ꯄꯨꯟꯅ ꯇꯧ ꯇꯥꯕ ꯅꯠꯇ꯭ꯔꯣ? ꯍꯥꯟꯅ ꯍꯥꯏꯐꯝꯗꯤ ꯊꯣꯛꯑꯦꯕ꯫ ꯑꯩꯈꯣꯏ ꯄꯨꯟꯅ ꯑꯩꯈꯣꯏ ꯃꯤꯌꯥꯝꯒꯤ ꯁꯦꯟꯇꯤꯃꯦꯟꯁꯦ ꯁꯤ ꯂꯩꯔꯦ, ꯑꯩꯈꯣꯏ ꯃꯤꯌꯥꯝ ꯁꯨꯃꯥꯏꯅ ꯋꯥꯔꯦ, ꯁꯤ ꯇꯧꯔꯦ ꯍꯥꯏꯕꯗꯣ ꯍꯥꯏꯒꯗꯕꯗꯣ ꯃꯣꯏ ꯑꯃꯅ ꯑꯃꯗ, ꯑꯃꯅ ꯑꯃꯗ ꯏꯟꯁꯤꯟꯅꯔꯒ ꯈꯠꯅꯗꯅ ꯂꯥꯎꯅꯗꯅ ꯂꯩꯕꯗꯣ ꯉꯁꯤꯗꯒꯤꯗꯤ ꯂꯥꯎꯅꯔꯔꯣꯏ ꯃꯣꯏ꯫ ꯁꯨꯡꯂꯥꯎ ꯂꯥꯎꯅꯔꯔꯣꯏ ꯁꯤꯃ꯫ ꯑꯗꯨꯒ ꯃꯣꯏ ꯄꯨꯟꯅ ꯁꯦꯟꯇꯔꯗ ꯇꯛꯑꯅꯤ꯫ ꯁꯦꯟꯇꯔꯗ ꯇꯛꯄꯗ ꯁꯦꯟꯇꯔꯅ ꯀꯩꯒꯨꯝꯕ ꯇꯥꯕꯤꯔꯛꯇ꯭ꯔꯒꯗꯤ ꯃꯣꯏꯅ ꯍꯥꯏꯔꯤꯕ ꯆꯦꯔꯣꯜꯁꯤꯗ ꯍꯥꯏꯔꯤꯁꯦ, ꯃꯤꯌꯥꯝꯒ ꯂꯣꯏꯅꯅ ꯑꯩꯈꯣꯏ ꯈꯣꯡꯖꯪ ꯆꯪꯁꯤꯜꯂꯅꯤ ꯍꯥꯏꯕꯅꯤ ꯃꯣꯏꯅ ꯍꯥꯏꯁꯦ꯫ ꯃꯤꯌꯥꯝꯅ ꯍꯥꯏꯕꯗꯣ ꯃꯣꯏ ꯆꯠꯀꯅꯤ ꯍꯥꯏꯕꯅꯦꯕ꯫ ꯑꯗꯣ ꯑꯩꯈꯣꯏꯒꯤꯗꯤ ꯏꯔꯩꯕꯥꯛꯀꯤ ꯐꯨꯔꯨꯞꯁꯦ ꯀꯟꯗ ꯌꯥꯗꯕꯅꯤꯅ, ꯏꯆꯤꯜ ꯏꯅꯥꯎ ꯃꯌꯥꯝ ꯑꯩ ꯍꯥꯏꯖꯅꯤꯡꯉꯤꯁꯦ, ꯏꯃꯥ ꯏꯕꯦꯜ ꯄꯨꯝꯅꯃꯛ, ꯏꯆꯤꯜ ꯏꯅꯥꯎ ꯄꯨꯝꯅꯃꯛ ꯇꯥꯕꯤꯌꯨ꯫ ꯑꯩꯈꯣꯏꯒꯤꯗꯤ ꯏꯔꯩꯕꯥꯛ ꯏꯐꯨꯔꯨꯞꯁꯦ ꯀꯟꯗꯕ ꯌꯥꯗꯕꯅꯤꯅ, ꯑꯃ ꯅꯠꯇ꯭ꯔꯒ ꯑꯃꯗꯤ ꯑꯗꯨꯝ ꯇꯧꯕ ꯇꯥꯕꯅꯦ꯫ ꯅꯠꯇꯕ꯭ꯔꯥꯅꯦ? ꯃꯥꯅꯦ꯫ ꯉꯁꯤ ꯆꯍꯤ 7 ꯈꯨꯟꯇꯥꯛꯄꯗ ꯏꯄꯥ ꯏꯄꯨꯁꯤꯡꯗꯨꯅ ꯀꯜꯂꯝꯕꯩ ꯅꯠꯇ꯭ꯔꯣ ꯑꯩꯈꯣꯏ ꯉꯁꯤ ꯁꯤꯗ ꯂꯦꯞꯄ ꯐꯪꯉꯤꯁꯦ? ꯑꯗꯨꯅ ꯑꯩꯈꯣꯏ ꯉꯁꯤꯗꯤ ꯑꯩꯈꯣꯏꯒꯤ ꯈꯨꯠꯇ ꯇꯥꯔꯦ꯫ ꯅꯨꯃꯤꯠ 15ꯅꯤ꯫ ꯍꯥꯏꯈ꯭ꯔꯦꯀꯣ꯫ ꯑꯗꯣ ꯃꯣꯏ ꯁꯦꯟꯇꯔꯗꯒꯤꯁꯨ ꯑꯩꯈꯣꯏꯅ ꯗꯥꯏꯔꯦꯛꯇꯤ ꯅꯠꯇꯕꯤꯗ ꯑꯩꯈꯣꯏꯒꯤ ꯍꯣꯝ ꯃꯤꯅꯤꯁꯇꯔ ꯑꯃꯤꯠ ꯁꯥꯍꯅꯁꯨ ꯑꯊꯨꯕꯗ ꯁꯨꯈꯤꯁꯦ, ꯃꯥ ꯇꯧꯅꯤ ꯍꯥꯏꯕꯒꯤ ꯋꯥꯍꯩꯗꯤ ꯍꯥꯏꯔꯛꯑꯦ꯫ ꯑꯗꯣ ꯇꯧꯕ꯭ꯔꯥ ꯇꯧꯗꯕ꯭ꯔꯥ ꯌꯦꯡꯕ ꯇꯥꯔꯦ꯫ ꯑꯩꯈꯣꯏꯗꯤ NRC ꯆꯠꯅꯧ, ꯑꯊꯨꯕꯗ ꯁꯥꯟꯇꯤ ꯄꯨꯔꯛꯀꯦ ꯍꯥꯏꯇꯥꯔꯒꯗꯤ ꯍꯥꯏꯔꯤꯕ ꯄꯣꯏꯟꯠꯁꯤꯡ ꯑꯁꯦ ꯀꯨꯀꯤ ꯏꯂꯤꯒꯦꯜ ꯏꯃꯤꯒ꯭ꯔꯦꯟꯠꯁꯤꯡ STꯗꯒꯤ ꯂꯧꯊꯣꯛꯄ, ꯁꯤꯁꯨ ꯂꯣꯏ ꯌꯥꯎꯈ꯭ꯔꯕꯅꯤ ꯄꯣꯏꯟꯠꯇꯨꯗ꯫ ꯄꯣꯏꯟꯠꯁꯤꯡ ꯑꯗꯣ ꯃꯣꯏ ꯇꯧꯔꯦ, ꯐꯔꯦ, ꯇꯧꯔꯛꯇ꯭ꯔꯦ, ꯑꯩꯈꯣꯏꯗꯤ ꯂꯩꯕꯥꯛ ꯀꯟꯕ ꯇꯥꯕꯅꯤ꯫ ꯈꯨꯠꯂꯥꯏ ꯄꯥꯏꯒꯦꯔꯥ ꯄꯥꯏꯔꯣꯏꯔꯥ, ꯑꯩꯈꯣꯏꯗꯤ ꯂꯩꯕꯥꯛ ꯀꯟꯗꯕ ꯌꯥꯗꯦ꯫ ꯑꯗꯨꯒ ꯑꯔꯣꯏꯕꯗ ꯃꯣꯏ ꯂꯣꯏꯅꯃꯛ ꯀꯪꯂꯥ ꯎꯇ꯭ꯔꯥ ꯃꯃꯥꯡꯗ ꯂꯥꯏꯅꯤꯡꯊꯧ ꯄꯟꯗꯅ, ꯏꯕꯨꯙꯧ ꯄꯥꯈꯪꯕ ꯄꯟꯗꯅ ꯋꯥꯁꯛꯈ꯭ꯔꯕꯅꯤ ꯑꯩꯈꯣꯏꯅ꯫ ꯏꯔꯩꯕꯥꯛ ꯏꯐꯨꯔꯨꯞꯀꯤꯗꯃꯛꯇ ꯃꯣꯏ ꯀꯠꯊꯣꯛꯀꯅꯤ꯫ ꯉꯝꯗ꯭ꯔꯕꯗꯤ ꯃꯣꯏ ꯆꯩꯊꯦꯡ ꯐꯪꯖꯔꯁꯅꯤ꯫ ꯆꯩꯊꯦꯡ ꯐꯪꯕ ꯑꯣꯏꯔꯁꯅꯨꯀꯣ, ꯉꯝꯗ꯭ꯔꯕꯗꯤ꯫